ꯃꯤꯑꯣꯏꯕꯅ ꯄ꯭ꯔꯤꯊꯤꯕꯤꯗ ꯂꯥꯛꯄꯒꯤ ꯌꯥꯝꯅꯃꯛ ꯃꯥꯡꯗ, ꯍꯥꯏꯕꯗꯤ ꯆꯍꯤ ꯀ꯭ꯔꯣꯔ 6ꯃꯨꯛ ꯃꯥꯡꯗ, ꯑꯩꯈꯣꯏꯒꯤ ꯄ꯭ꯔꯤꯊꯤꯕꯤꯗ ꯑꯉꯛꯄ ꯃꯈꯜꯒꯤ ꯖꯤꯕꯁꯤꯡ ꯍꯤꯡꯂꯝꯃꯤ꯫ ꯃꯗꯨꯒꯤ ꯐꯣꯁꯤꯜ ꯐꯪꯕꯗꯒꯤ ꯈꯪꯕ ꯉꯝꯈꯤ, ꯖꯤꯕꯁꯤꯡ ꯑꯗꯨꯒꯤ ꯁ꯭ꯇ꯭ꯔꯛꯆꯔ ꯑꯃꯗꯤ ꯁꯥꯏꯟꯇꯤꯁꯁꯤꯡꯅ ꯃꯤꯡꯊꯣꯜꯂꯤ ꯃꯈꯣꯏꯕꯨ ꯗꯥꯏꯅꯣꯁꯣꯔꯁ꯫ ꯍꯥꯏꯔꯤꯕ ꯃꯈꯜ ꯃꯊꯦꯜꯒꯤ ꯑꯉꯛꯄ ꯁꯛꯇꯝ ꯃꯥꯟꯕ ꯖꯤꯕꯁꯤꯡ ꯑꯁꯦ ꯆꯍꯤ ꯀ꯭ꯔꯣꯔ 1-2 ꯅꯠꯇꯦ, 18 ꯀ꯭ꯔꯣꯔ ꯌꯔꯁ ꯃꯥꯡꯗ ꯄ꯭ꯔꯤꯊꯤꯕꯤꯗ ꯍꯤꯡꯂꯝꯈꯤ꯫ ꯃꯈꯣꯏ ꯑꯁꯤꯒꯤ ꯃꯁꯤꯡ ꯑꯁꯨꯛꯀꯤ ꯃꯇꯤꯛ ꯌꯥꯝꯃꯤ ꯃꯗꯨꯗꯤ ꯁꯥꯏꯟꯇꯤꯁꯁꯤꯡꯅ ꯍꯧꯖꯤꯛ ꯐꯥꯎꯕꯗ ꯗꯥꯏꯅꯣꯁꯣꯔꯒꯤ ꯐꯣꯁꯤꯜ 900 ꯍꯦꯟꯅ ꯐꯪꯈ꯭ꯔꯦ꯫ ꯃꯈꯣꯏ ꯑꯁꯤ ꯂꯣꯏꯅ ꯁꯛꯇꯝ ꯃꯥꯟꯅꯗꯦ, ꯇꯣꯉꯥꯟ ꯇꯣꯉꯥꯜꯂꯤ꯫ ꯏꯁꯇꯤꯃꯦꯠ ꯑꯃꯒꯤ ꯃꯇꯨꯡ ꯏꯟꯅ ꯖꯨꯔꯥꯁꯤꯛ ꯄꯤꯔꯤꯌꯗꯀꯤ ꯃꯇꯝꯗ ꯄ꯭ꯔꯤꯊꯤꯕꯤꯗ 400 ꯕꯤꯂꯤꯌꯟ ꯗꯥꯏꯅꯣꯁꯣꯔꯁꯤꯡ ꯂꯩꯔꯝꯃꯤ, ꯍꯥꯏꯕꯗꯤ 40,000 ꯀ꯭ꯔꯣꯔꯗꯒꯤ ꯍꯦꯟꯅ꯫ ꯃꯤꯑꯣꯏꯕ ꯖꯥꯇꯤꯅ ꯂꯥꯛꯇ꯭ꯔꯤꯉꯩ ꯃꯥꯡꯗ ꯂꯩꯔꯝꯕ ꯖꯤꯕ ꯁꯤꯈ꯭ꯔꯕꯒꯤ ꯃꯇꯨꯡꯗ, ꯄꯨꯝꯊ ꯄꯠꯊꯈ꯭ꯔꯕ ꯇꯨꯡꯗ ꯂꯩꯕꯥꯛꯇ ꯇꯤꯟꯕ ꯉꯝꯗꯅ ꯂꯦꯝꯗꯨꯅ ꯂꯩꯍꯧꯕ ꯁꯔꯨꯛ ꯑꯗꯨꯕꯨꯅꯤ ꯐꯣꯁꯤꯜ ꯍꯥꯏꯔꯤꯕꯁꯦ꯫ ꯃꯤꯑꯣꯏꯕꯅ ꯑꯍꯥꯟꯕ ꯗꯥꯏꯅꯣꯁꯣꯔꯒꯤ ꯐꯣꯁꯤꯜ ꯐꯪꯂꯨꯕꯁꯦ ꯅꯣꯔꯋꯦꯒꯤ ꯁꯃꯨꯗ꯭ꯔꯗ ꯑꯣꯏꯜ ꯊꯤꯕꯒꯤꯗꯃꯛ ꯆꯠꯊꯈꯤꯕ ꯗ꯭ꯔꯤꯂꯤꯡ ꯑꯃꯗꯅꯤ꯫ ꯃꯁꯤꯒꯤ ꯐꯣꯁꯤꯜ ꯑꯁꯦ ꯁꯃꯨꯗ꯭ꯔ ꯃꯅꯨꯡꯒꯤ ꯂꯩꯃꯥꯏꯗꯒꯤꯁꯨ 2250 ꯃꯤꯇꯔ ꯃꯈꯥꯗ ꯐꯨꯝꯗꯨꯅ ꯂꯩꯔꯝꯕꯅꯤ꯫ ꯐꯣꯁꯤꯜ ꯑꯉꯝꯕꯗꯤ ꯄꯨꯝꯊꯈꯤꯗꯨꯅ ꯃꯈꯣꯏꯒꯤ ꯃꯍꯥꯎ ꯑꯗꯨ ꯑꯣꯏꯜ ꯑꯣꯟꯈꯤ, ꯑꯗꯨꯕꯨ ꯄ꯭ꯔꯣꯁꯦꯁ ꯇꯧꯔꯒ ꯐ꯭ꯌꯨꯋꯦꯜ ꯑꯣꯏꯅ ꯑꯩꯈꯣꯏꯅ ꯁꯤꯖꯤꯟꯅꯩ꯫ ꯃꯇꯥꯡ ꯀꯌꯥꯗ ꯖꯤꯕꯁꯤꯡ ꯑꯗꯨꯒꯤ ꯃꯄꯨꯡ ꯐꯥꯗꯕ ꯐꯣꯁꯤꯜ ꯐꯪꯂꯨꯕ ꯌꯥꯎꯏ, ꯑꯗꯨꯒ ꯃꯇꯥꯡ ꯈꯔꯗꯅ ꯁꯔꯨ ꯄꯣꯂꯥꯡ ꯑꯣꯏꯅ ꯂꯩꯔꯝꯕ ꯊꯦꯡꯅꯩ꯫ ꯉꯁꯤ ꯐꯥꯎꯗ ꯃꯄꯨꯡ ꯐꯥꯕ ꯗꯥꯏꯅꯣꯁꯣꯔꯒꯤ ꯐꯣꯁꯤꯜ ꯐꯪꯗ꯭ꯔꯤ꯫ ꯐꯪꯂꯨꯕꯁꯤꯡ ꯑꯗꯨꯒꯤ ꯃꯊꯛꯇ ꯈꯟꯊꯕ ꯌꯥꯕ ꯈꯟꯊꯔꯒ ꯀꯣꯛ ꯁꯥꯟꯅꯔꯒ ꯖꯤꯕ ꯑꯗꯨꯒꯤ ꯁꯛꯇꯝ ꯑꯁꯨꯝꯅ ꯑꯣꯏꯅꯤ ꯍꯥꯏꯗꯨꯅ ꯁꯥꯏꯟꯇꯤꯁꯁꯤꯡꯅ ꯁꯦꯝꯖꯤꯜꯂꯤ, ꯑꯗꯨꯒ ꯑꯦꯅꯤꯃꯦꯁꯟ ꯇꯧꯔꯒ ꯁꯦꯝꯕꯁꯨ ꯌꯥꯎꯏ꯫ ꯑꯗꯨꯕꯨ 2011ꯗ ꯔꯤꯌꯦꯜ ꯐꯣꯁꯤꯜ, ꯌꯥꯝꯅ ꯁꯣꯛꯇ꯭ꯔꯤꯕ ꯐꯣꯁꯤꯜ ꯑꯃ ꯀꯦꯅꯥꯗꯥꯗ ꯐꯪꯈꯤ꯫ ꯁꯣꯟ ꯐꯥꯡ ꯀꯧꯕ ꯅꯨꯄꯥ ꯑꯃꯅ ꯑꯦꯛꯁꯀꯥꯚꯦꯇꯔ ꯒꯥꯔꯤꯒꯤ ꯃꯇꯦꯡꯅ ꯃꯥꯏꯟ ꯑꯃꯗ ꯂꯩꯕꯥꯛ ꯇꯧꯔꯝꯃꯤ꯫ ꯇꯧꯔꯤꯕ ꯃꯐꯝꯗꯣ ꯄ꯭ꯔꯤꯊꯤꯕꯤꯒꯤ ꯂꯩꯃꯥꯏꯗꯒꯤ 200 ꯐꯤꯠ ꯂꯨꯅ ꯁꯦꯟꯁꯣꯔ ꯃꯤꯂꯦꯅꯤꯌꯝ ꯀꯧꯕ ꯈꯣꯅꯤ ꯑꯃꯒꯤꯗꯃꯛꯅꯤ꯫ ꯃꯁꯤ ꯀꯦꯅꯥꯗꯥꯒꯤ ꯑꯦꯜꯕꯔꯇꯥ ꯀꯧꯕ ꯃꯐꯝꯗꯅꯤ꯫ ꯅꯨꯡꯊꯤꯜꯒꯤ ꯄꯨꯡ 1:30 ꯇꯥꯕ ꯃꯇꯝꯅꯤ ꯑꯃꯁꯨꯡ ꯊꯕꯛ ꯀꯟꯅ ꯆꯠꯊꯔꯤ꯫ ꯃꯐꯝ ꯑꯗꯨꯒꯤ ꯂꯩꯕꯥꯛ ꯅꯧꯔꯝꯃꯤ, ꯑꯗꯨꯅ ꯃꯦꯆꯤꯟꯒꯤ ꯃꯆꯤꯟꯗꯣ ꯌꯥꯝꯅ ꯀꯟꯅ ꯅꯝꯁꯤꯟꯕꯒꯤ ꯗꯔꯀꯥꯔ ꯑꯣꯏꯔꯝꯗꯦ꯫ ꯂꯩꯕꯥꯛ ꯀꯟꯅ ꯍꯜꯂꯤꯉꯩ ꯇꯥꯟꯖꯥꯁꯤꯗ ꯃꯦꯆꯤꯟ ꯃꯆꯤꯟꯗꯨꯅ ꯑꯀꯟꯕ ꯄꯣꯠ ꯑꯃꯗ ꯊꯦꯡꯅꯈꯤ꯫ ꯅꯝꯕ ꯆꯠꯇꯦ, ꯆꯤꯡꯕ ꯇꯥꯗꯦ꯫ ꯗ꯭ꯔꯥꯏꯚꯔ ꯁꯣꯟ ꯐꯥꯡ ꯉꯛꯈꯤ꯫ ꯀꯔꯤꯒꯨꯝꯕ ꯅꯨꯡ ꯑꯆꯧꯕ ꯑꯃꯔ ꯀꯩꯅꯣ? ꯃꯥꯅ ꯀꯟꯅ ꯅꯝꯗꯨꯅ ꯆꯤꯡꯕꯗ ꯑꯉꯛꯄ ꯄꯣꯠ ꯑꯃ, ꯃꯔꯥꯡ ꯃꯔꯥꯡꯕ ꯁꯔꯀꯜꯒꯨꯝꯕ ꯌꯥꯎꯕ ꯄꯣꯠ ꯑꯃ ꯊꯦꯡꯅꯈꯤ꯫ ꯁꯣꯟ ꯐꯥꯡꯅ ꯑꯦꯛꯁꯀꯦꯚꯦꯇꯔ ꯒꯥꯔꯤꯗꯒꯤ ꯀꯨꯝꯊꯩ꯫ ꯑꯇꯩ ꯗ꯭ꯔꯥꯏꯚꯔ ꯑꯣꯏꯔꯕꯁꯨ ꯁꯣꯏꯗꯅ ꯀꯨꯝꯊꯒꯅꯤ꯫ ꯄꯣꯠ ꯑꯗꯨꯒꯤ ꯑꯀꯣꯏꯕꯗ ꯗꯥꯔꯛ ꯕ꯭ꯔꯥꯎꯟ ꯂꯩꯕꯥꯛꯅꯤ, ꯑꯗꯨꯒ ꯃꯗꯨꯒꯤ ꯃꯅꯨꯡꯗ ꯑꯇꯣꯞꯄ ꯀꯂꯔꯒꯤ ꯑꯀꯣꯏ ꯑꯀꯣꯏꯕ ꯁꯥꯏꯟꯁꯨ ꯌꯥꯎꯔꯝꯃꯤ꯫ ꯁꯣꯟ ꯐꯥꯡ ꯗ꯭ꯔꯥꯏꯚꯔ ꯑꯁꯤꯅ ꯃꯥꯒꯤ ꯁꯤꯅꯤꯌꯔꯁꯤꯡ ꯀꯧꯁꯤꯜꯂꯒ ꯌꯦꯡꯍꯜꯂꯤ꯫ ꯃꯁꯤꯒꯤ ꯃꯇꯨꯡꯗ ꯁꯥꯏꯠ ꯑꯗꯨꯗ ꯂꯩꯕ ꯃꯤ ꯄꯨꯝꯅꯃꯛ ꯑꯉꯛꯄ ꯄꯣꯠ ꯑꯗꯨ ꯌꯦꯡꯕꯒꯤ ꯀꯣꯏꯁꯤꯜꯂꯛꯈꯤ꯫ ꯑꯗꯨꯕꯨ ꯃꯗꯨ ꯔꯤꯌꯦꯂꯤꯗꯤ ꯀꯔꯤꯅꯣ ꯍꯥꯏꯕꯁꯦ ꯔꯣꯌꯦꯜ ꯇꯦꯔꯦꯜ ꯃ꯭ꯌꯨꯖꯤꯌꯝꯒꯤ ꯍꯦꯗ ꯗꯣꯛꯇꯔ ꯗꯣꯅꯥꯜꯗ ꯍꯦꯟꯗꯔꯁꯟ ꯂꯥꯛꯄꯗꯒꯤ ꯈꯪꯈꯤ꯫ ꯃꯈꯣꯏꯅ ꯃꯥꯕꯨ ꯀꯧꯈꯤꯕꯅꯤ꯫ ꯗꯣꯛꯇꯔ ꯗꯣꯅꯥꯜꯗ ꯐꯣꯁꯤꯜꯒꯤ ꯑꯦꯛꯁꯄꯔꯠꯅꯤ꯫ ꯃꯥꯅ ꯎꯕꯒ ꯈꯪꯈꯤ, ꯃꯗꯨ ꯆꯨꯝꯅꯒꯤ ꯅꯨꯡ ꯅꯠꯇꯦ꯫ ꯕꯠ ꯀꯅꯥꯅꯁꯨ ꯑꯗꯨꯒꯨꯝꯕ ꯐꯣꯁꯤꯜ ꯍꯥꯟꯅ ꯐꯪꯈꯤꯗ꯭ꯔꯤꯕ, ꯆꯍꯤ ꯀꯌꯥ ꯃꯥꯡꯗ ꯁꯤꯈꯤꯕ ꯗꯥꯏꯅꯣꯁꯣꯔ ꯑꯃꯒꯤ ꯐꯣꯁꯤꯜꯅꯤ꯫ ꯗꯣꯛꯇꯔ ꯗꯣꯅꯥꯜꯗꯀꯤ ꯋꯥꯗꯤ ꯑꯦꯜꯕꯥꯔꯇꯥꯁꯤꯗꯒꯤ ꯍꯥꯟꯅꯁꯨ ꯐꯣꯁꯤꯜ ꯐꯪꯈ꯭ꯔꯦ꯫ ꯃꯗꯨꯁꯤꯡ ꯑꯗꯨ ꯁꯃꯨꯗ꯭ꯔꯗ ꯍꯤꯡꯂꯝꯕ ꯗꯥꯏꯅꯣꯁꯣꯔ ꯄ꯭ꯂꯦꯁꯤꯁꯣꯔꯁꯀꯤꯅꯤ꯫ ꯃꯥꯅ ꯈꯟꯈꯤ, ꯐꯪꯂꯨꯔꯤꯕ ꯑꯗꯨꯁꯨ ꯄ꯭ꯂꯦꯁꯤꯌꯣꯁꯣꯔꯁ ꯐꯣꯁꯤꯜꯒꯤ ꯑꯣꯏꯒꯗ꯭ꯔꯥ? ꯑꯗꯨꯕꯨ ꯃꯥꯅ ꯈꯜꯂꯨꯗꯦ, ꯂꯩꯕꯥꯛ ꯃꯅꯨꯡꯗ ꯅꯝꯗꯨꯅ ꯂꯩꯔꯝꯂꯤꯕ ꯐꯣꯁꯤꯜ ꯑꯗꯨꯅ ꯃꯥꯒꯤ ꯂꯥꯏꯐ ꯆꯦꯟꯖ ꯇꯧꯗꯧꯔꯤ ꯍꯥꯏꯕꯗꯣ꯫ 8 ꯀ꯭ꯔꯣꯔ ꯆꯍꯤ ꯃꯥꯡꯗ ꯍꯜꯂꯤꯕ ꯃꯐꯝ ꯑꯁꯦ ꯀꯦꯅꯥꯗꯥꯒꯤ ꯁꯃꯨꯗ꯭ꯔ ꯑꯣꯏꯔꯝꯃꯤ, ꯑꯃꯁꯨꯡ ꯃꯗꯨꯒꯤ ꯁꯃꯨꯗ꯭ꯔꯗꯨꯗ ꯄ꯭ꯂꯦꯁꯤꯌꯣꯁꯣꯔ ꯗꯥꯏꯅꯣꯁꯣꯔꯒꯤ ꯐꯣꯁꯤꯜꯁꯤꯡ ꯐꯪꯉꯤ꯫ ꯍꯧꯖꯤꯛ ꯐꯪꯂꯤꯕ ꯐꯣꯁꯤꯜ ꯑꯗꯨ ꯄ꯭ꯂꯦꯁꯤꯌꯣꯁꯣꯔꯃꯛꯀꯤꯔꯥ ꯍꯥꯏꯕꯗꯤ, ꯑꯗꯨꯒ ꯑꯣꯏꯔꯕꯗꯤ ꯀꯔꯝꯕ ꯁꯛꯇꯝ ꯑꯣꯏꯔꯝꯒꯅꯤ? ꯃꯁꯤ ꯈꯪꯕꯒꯤꯗꯃꯛ ꯄꯣꯠ ꯑꯗꯨ ꯐꯨꯛꯂꯒ ꯌꯦꯡꯕ ꯇꯥꯏ꯫ ꯑꯗꯨꯅ ꯒꯥꯔꯤ ꯇꯧꯔꯒ, ꯀ꯭ꯔꯦꯡ ꯇꯧꯔꯒ ꯌꯥꯝꯅ ꯆꯦꯛꯁꯤꯟꯅ ꯐꯨꯛꯈꯤ꯫ ꯑꯗꯨꯕꯨ ꯊꯥꯡꯗꯨꯅ ꯃ꯭ꯌꯨꯖꯤꯌꯝꯗ ꯇꯦꯁ ꯇꯧꯐꯝꯗ, ꯁꯦꯡꯗꯣꯛꯐꯝꯗ ꯄꯨꯒꯦ ꯇꯧꯕ ꯃꯇꯝꯗ ꯀꯥꯏꯈꯤ꯫ ꯃꯁꯤꯗ ꯔꯤꯁꯔꯆꯔ ꯇꯤꯝ ꯑꯁꯦ ꯊꯃꯣꯏ ꯁꯣꯛꯈꯤ꯫ ꯄꯣꯠ ꯑꯁꯦ ꯀꯥꯏꯗꯅꯕ ꯍꯥꯏꯗ꯭ꯔꯣꯕꯥꯏꯀꯤꯡ ꯇꯦꯛꯅꯣꯂꯣꯖꯤ ꯐꯥꯎꯗꯤ ꯌꯨꯁ ꯇꯧꯈꯤꯕꯅꯤ꯫ ꯍꯥꯏꯗ꯭ꯔꯣꯕꯥꯏꯀꯤꯡ ꯇꯦꯛꯅꯣꯂꯣꯖꯤ ꯑꯁꯤ ꯀꯔꯤꯅꯣ ꯍꯥꯏꯕꯗ, ꯏꯁꯤꯡꯒꯤ ꯃꯇꯦꯡꯅ ꯀꯛꯄ ꯑꯃꯁꯨꯡ ꯁꯦꯡꯗꯣꯛꯄ ꯍꯥꯏ ꯐꯥꯏ ꯇꯦꯛꯅꯣꯂꯣꯖꯤꯅꯤ꯫ ꯐꯖꯅ ꯍꯣꯠꯅꯔꯕꯁꯨ ꯀꯥꯏꯗꯤ ꯀꯥꯏꯊꯣꯛꯈ꯭ꯔꯦ꯫ ꯑꯔꯣꯏꯕꯗ ꯐꯣꯁꯤꯜ ꯑꯗꯣ ꯅꯨꯡꯗꯤ ꯃꯥꯟꯕ, ꯑꯗꯨꯕꯨ ꯁꯦꯟꯇꯔ ꯑꯗꯨ ꯅꯧꯔꯝꯃꯤ, ꯑꯗꯨꯅ ꯀꯥꯏꯈꯤꯕꯅꯤ꯫ ꯀꯥꯏꯈ꯭ꯔꯕꯁꯨ ꯃꯆꯦꯠꯁꯤꯡ ꯐꯖꯅ ꯔꯣꯌꯦꯜ ꯇꯦꯔꯦꯟ ꯃ꯭ꯌꯨꯖꯤꯌꯝꯗ ꯄꯨꯔꯒ ꯐꯖꯅ ꯀꯛꯇꯨꯅ ꯄꯣꯠ ꯑꯗꯨꯒꯤ ꯑꯣꯔꯤꯖꯤꯅꯦꯜ ꯁꯛꯇꯝ ꯄꯨꯔꯛꯅꯕ ꯂꯥꯛꯅꯈꯤ꯫ ꯆꯍꯤ ꯀ꯭ꯔꯣꯔ ꯀꯌꯥꯗꯒꯤ ꯂꯩꯕꯥꯛꯇ ꯐꯨꯝꯗꯨꯅ ꯂꯩꯔꯛꯄꯅ ꯃꯗꯨꯒꯤ ꯑꯀꯣꯏꯕꯗ ꯐꯣꯔꯝ ꯑꯣꯏꯔꯝꯂꯕ ꯅꯨꯡꯁꯤꯡ, ꯀꯛꯇꯨꯅ ꯁꯦꯡꯗꯣꯔꯛꯄꯗ ꯆꯍꯤ ꯀꯌꯥ ꯆꯪꯈ꯭ꯔꯦ꯫ ꯑꯗꯨꯕꯨ ꯇꯧꯗꯕ ꯌꯥꯗꯕ ꯊꯕꯛꯅꯤꯅ ꯇꯧꯈꯤ꯫ 5 ꯌꯔꯁ ꯆꯪꯅ ꯃꯗꯨꯒꯤ ꯇꯨꯡꯗ ꯈꯪꯈꯤ, ꯐꯣꯁꯤꯜ ꯑꯗꯨ ꯄ꯭ꯂꯦꯁꯤꯌꯣꯁꯣꯔꯁꯀꯤ ꯅꯠꯇꯦ, ꯑꯗꯨꯕꯨ ꯗꯥꯏꯅꯣꯁꯣꯔ ꯃꯈꯜ ꯑꯃꯒꯤꯅꯤ꯫ ꯑꯗꯨꯒꯨꯝꯕ ꯐꯣꯁꯤꯜ ꯉꯁꯤ ꯐꯥꯎꯕꯗ ꯐꯪꯅꯈꯤꯗ꯭ꯔꯤ, ꯊꯦꯡꯅꯈꯤꯗ꯭ꯔꯤ꯫ ꯗꯥꯏꯅꯣꯁꯣꯔ ꯑꯗꯨꯒꯤ ꯃꯎꯟ ꯐꯥꯎꯕꯗ ꯄ꯭ꯔꯤꯖꯥꯔꯚ ꯑꯣꯏꯔꯝꯂꯦ꯫ ꯆꯍꯤ ꯀ꯭ꯔꯣꯔ ꯀꯌꯥ ꯍꯧꯈ꯭ꯔꯕꯁꯨ ꯁꯃꯨꯗ꯭ꯔꯒꯤ ꯊꯨꯝꯍꯤ ꯃꯔꯛꯇ ꯂꯩꯕꯅꯔ ꯀꯩꯅꯣ, ꯄꯨꯝꯕ ꯋꯥꯠꯄ꯭ꯔꯥ ꯀꯔꯤꯅꯣ, ꯍꯥꯟꯅ ꯐꯪꯈꯤꯕ ꯐꯣꯁꯤꯜꯁꯤꯡꯒꯤꯗꯤ ꯁꯔꯨ ꯐꯪꯉꯤ, ꯃꯇꯠ ꯃꯇꯠ, ꯃꯗꯨ ꯆꯍꯤ ꯀꯌꯥ ꯆꯪꯅ ꯋꯥꯅ ꯄꯨꯟꯁꯤꯜꯂꯒ ꯇꯤꯟꯁꯤꯜꯂꯒ ꯃ꯭ꯌꯨꯖꯤꯌꯝꯗ ꯊꯝꯕꯅꯤ꯫ ꯑꯗꯨꯕꯨ ꯍꯟꯗꯛꯃꯨꯛꯀꯤ ꯑꯁꯤꯗꯤ ꯏꯟꯇꯦꯛ ꯐꯪꯕꯒꯨꯝꯕꯅꯤ꯫ ꯄ꯭ꯔꯤꯊꯤꯕꯤꯗ ꯌꯨꯅꯤꯛ ꯐꯣꯁꯤꯜꯅꯤ꯫ ꯍꯧꯖꯤꯛ ꯐꯥꯎꯕꯗ ꯑꯁꯨꯛ ꯐꯖꯅ ꯂꯩꯔꯝꯕ ꯐꯣꯁꯤꯜ ꯊꯦꯡꯅꯈꯤꯗ꯭ꯔꯤ ꯑꯇꯩ꯫ ꯁꯥ ꯑꯁꯤꯒꯤ ꯀꯂꯔ ꯔꯦꯗꯤꯁ ꯕ꯭ꯔꯥꯎꯟ ꯀꯂꯔꯅꯤ꯫ ꯄ꯭ꯔꯣꯇꯦꯛꯁꯟꯒꯤꯗꯃꯛ ꯏꯟꯇꯥꯌꯔ ꯕꯣꯗꯤꯗ ꯑꯥꯔꯃꯔ ꯖꯦꯀꯦꯠ ꯑꯃꯁꯨꯡ 3 ꯇꯣꯟ ꯂꯨꯝꯃꯤ꯫ ꯅꯨꯡ ꯂꯩꯕꯥꯛꯇꯒꯤ ꯐꯖꯅ ꯈꯥꯏꯗꯣꯛꯂꯒ ꯀꯨꯞꯅ ꯔꯤꯁꯥꯔꯆ ꯇꯧꯕꯒꯤꯗꯃꯛ ꯑꯦꯛꯁꯄꯔꯠꯁꯤꯡ ꯄꯨꯔꯛꯈꯤ꯫ ꯃꯈꯣꯏꯅ ꯑꯦꯛꯖꯥꯃꯥꯏꯟ ꯇꯧꯕ ꯌꯥꯕ ꯇꯧꯔꯒ ꯈꯪꯈꯤ, ꯗꯥꯏꯅꯣꯁꯣꯔ ꯑꯗꯨ 10 ꯃꯤꯂꯤꯌꯟ, ꯑꯦꯔꯥꯎꯟ ꯆꯍꯤ ꯀ꯭ꯔꯣꯔ 11 ꯃꯥꯡꯗ ꯁꯤꯈꯤꯕꯅꯤ꯫ ꯑꯗꯨꯒ ꯃꯥꯅ ꯁꯤꯕ ꯃꯇꯝꯗ ꯀꯔꯤꯒꯨꯝꯕ ꯈꯔ ꯆꯥꯔꯝ ꯊꯛꯂꯝꯕꯅꯤ꯫ ꯇꯞꯅ ꯇꯞꯅ ꯆꯠꯄ ꯗꯥꯏꯅꯣꯁꯣꯔ ꯃꯈꯜ ꯑꯃꯅꯤ ꯃꯥꯗꯨ꯫ ꯑꯗꯨꯒ ꯃꯥꯒꯤ ꯄꯨꯛꯇ ꯁꯖꯤꯛ ꯎꯅꯥ ꯋꯥꯅꯥ ꯆꯥꯈꯤꯕꯒꯤ ꯈꯨꯗꯝꯁꯨ ꯐꯪꯈꯤ꯫ ꯑꯗꯨꯒ ꯂꯣꯏꯅꯅ ꯄ꯭ꯔꯤꯖꯥꯔꯚ ꯑꯣꯏꯗꯨꯅ ꯃꯍꯥꯛ ꯁꯤꯈꯤ꯫ ꯃꯁꯤꯒꯤ ꯗꯥꯏꯅꯣꯁꯣꯔ ꯃꯈꯜ ꯑꯁꯦ ꯖꯨꯔꯥꯁꯤꯛ ꯄꯤꯔꯤꯌꯣꯗ ꯃꯥꯡꯗ ꯔꯦꯞꯇꯥꯏꯜꯇꯅ ꯄꯥꯜꯂꯤꯉꯩ ꯃꯇꯝꯗ ꯍꯤꯡꯂꯝꯕꯅꯤ꯫ ꯃꯈꯣꯏ ꯑꯁꯤꯒꯤ ꯃꯇꯨꯡꯗ ꯇꯤ-ꯔꯦꯛꯁꯀꯨꯝꯕ ꯁꯥꯊꯤꯕ ꯗꯥꯏꯅꯣꯁꯣꯔꯁꯤꯡ ꯑꯃꯨꯛ ꯂꯥꯛꯈꯤ꯫ ꯆꯍꯤ 6.5 ꯀ꯭ꯔꯣꯔ ꯃꯥꯡꯗ ꯄ꯭ꯔꯤꯊꯤꯕꯤꯗ ꯆꯥꯎꯔꯕ ꯃꯦꯇꯦꯔꯤꯌꯣꯏꯗ ꯑꯃ ꯇꯥꯔꯛꯈꯤ꯫ ꯃꯗꯨꯅ ꯄ꯭ꯔꯤꯊꯤꯕꯤꯗ ꯃꯩ ꯍꯧꯍꯟꯈꯤ꯫ ꯃꯗꯨꯒꯤ ꯃꯩꯈꯨ ꯍꯋꯥ ꯅꯨꯡꯁꯤꯠꯅ ꯃꯔꯝ ꯑꯣꯏꯔꯒ ꯗꯥꯏꯅꯣꯁꯣꯔꯁꯤꯡ ꯑꯁꯦ ꯄ꯭ꯔꯤꯊꯤꯕꯤꯗꯒꯤ ꯇꯨꯝꯅ ꯁꯤꯈꯤꯕꯅꯤ꯫ ꯑꯉꯛꯄ ꯗꯤꯁꯀꯣꯚꯔꯤ ꯑꯁꯤ ꯅꯠꯇꯅ ꯑꯇꯩ ꯀꯌꯥꯁꯨ ꯐꯨꯝꯗꯨꯅ ꯂꯩꯔꯤ, ꯊꯦꯡꯅꯔꯛꯈꯤꯅꯤ ꯍꯥꯏꯕꯁꯦ ꯁꯥꯏꯟꯇꯤꯁꯁꯤꯡꯒꯤ ꯊꯥꯖꯕꯅꯤ꯫